ꯑꯩꯒꯤ ꯊꯃꯣꯏ ꯅꯨꯡꯗ ꯅꯪꯒꯤ ꯋꯥꯁꯛꯇꯝ ꯌꯦꯛꯂꯤ ꯔꯤ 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 ꯏꯁꯩꯁꯤꯅ ꯁꯤꯗ ꯏꯁꯥ ꯁꯥꯒꯠꯂꯣ ꯃꯌꯥꯝ ꯑꯩꯈꯣꯏ ꯂꯧꯕꯨꯛꯇ ꯍꯩꯊꯥ ꯄꯣꯊꯥ ꯊꯤꯟꯕ ꯆꯠꯂꯤꯅꯦ ꯅꯣꯡꯕꯨ ꯇꯥꯕ ꯍꯧꯔꯛꯄ꯭ꯔꯥ ꯀꯩꯅꯣꯝ ꯇꯧꯔꯦ ꯁꯥꯇꯤꯟꯁꯨ ꯄꯨꯔꯛꯇꯦ ꯐꯖꯗꯣꯏꯅꯦ ꯍꯣꯏ ꯂꯧꯕꯨꯛ ꯌꯧꯔꯦ ꯑꯥꯎ ꯁꯦꯝꯃꯤꯌꯦ ꯏꯟꯗꯨꯆꯥ ꯀꯧꯕ ꯇꯥꯗꯦ ꯑꯩꯅ ꯀꯧꯔꯝꯕꯅꯦ ꯎꯔꯣꯛ ꯄꯥꯏꯔꯦ ꯎꯔꯣꯛ ꯑꯃ ꯄꯥꯏꯔꯦ ꯁꯤꯗ ꯎꯔꯣꯛ ꯏꯁꯤꯡ ꯊꯛꯏꯔ ꯀꯩꯅꯣꯝ ꯇꯧꯔꯤ ꯑꯩꯈꯣꯏ ꯂꯧꯕꯨꯛ ꯌꯧꯔꯦ ꯈꯨꯃꯥ ꯍꯣꯏ ꯁꯤꯗ ꯂꯩꯔꯦ ꯂꯧ ꯌꯥꯝ ꯄꯨꯊꯔꯁꯨ ꯋꯥꯏ ꯄꯨꯊꯗ꯭ꯔꯁꯨ ꯋꯥꯏ ꯂꯧꯕꯨꯛ ꯊꯦꯡꯈ꯭ꯔꯦꯕ ꯉꯁꯥꯏꯗꯤ ꯑꯩꯈꯣꯏꯅ ꯍꯥꯟꯅ ꯐꯝꯃ ꯉꯥꯏꯔꯕꯅꯦ ꯑꯩꯅ ꯐꯣꯟ ꯇꯧꯋꯦ ꯍꯥꯏꯒꯦꯅ ꯃꯣꯏ ꯗꯥꯏꯃꯨꯕꯤꯒꯤ ꯃꯣꯏꯒꯤ ꯂꯧꯁꯦ ꯑꯁꯤꯒ ꯅꯛꯅꯕꯅꯤꯅ ꯃꯥ ꯀꯟꯁꯤꯜꯂꯛꯏꯅꯦ ꯁꯣꯝꯗꯒꯤ ꯍꯌꯦꯡ ꯏꯔꯥꯏ ꯊꯥꯡꯖꯗ ꯆꯠꯀꯅꯤ ꯍꯥꯏꯌꯦ ꯊꯥꯡꯖꯗꯅ ꯃꯣꯏ 3 ꯈꯛꯇꯪ ꯆꯠꯅꯤ ꯍꯥꯏꯌꯦ ꯑꯩ ꯅꯣꯡꯃꯥꯏꯖꯤꯡ ꯆꯠꯇꯣꯏꯗꯨꯅ ꯃꯤ ꯈꯔ ꯌꯥꯝꯕ ꯂꯣꯏꯅꯦ ꯃꯣꯏ ꯀꯔꯤꯅꯣ ꯍꯟꯗꯛ ꯂꯦꯟ ꯇꯥꯗ꯭ꯔꯤꯉꯩꯒꯤ ꯍꯩꯅꯧꯗꯨ ꯂꯣꯏꯈ꯭ꯔꯕꯅꯦ ꯑꯗꯨꯁꯨ ꯂꯥꯎꯕꯗꯨꯗ ꯊꯥꯡꯉꯝꯗ꯭ꯔꯤ ꯈꯪꯕ ꯑꯩꯅ ꯂꯥꯎꯕꯤꯅꯤ ꯈꯪꯕ ꯑꯗꯨ ꯂꯥꯎꯅ ꯑꯗꯨꯝ ꯌꯥꯗꯦ ꯍꯣꯇꯦꯜ ꯅꯣꯏꯅ ꯄꯣꯠꯂꯒ ꯍꯥꯏꯔꯛꯏꯅꯦ ꯁꯣꯝ ꯅꯥꯀꯟꯗꯗꯤ ꯅꯣꯡ ꯇꯥꯏꯌꯦ ꯑꯩꯈꯣꯏ ꯁ꯭ꯋꯥꯏꯁꯦ ꯇꯥꯗꯦ ꯑꯋꯥꯡꯂꯣꯝꯒ ꯇꯥꯗꯦ ꯁꯣꯝꯒꯤ ꯃꯅꯤꯡꯂꯣꯝ ꯆꯤꯡ ꯂꯩꯕꯔꯣꯝꯁꯨ ꯇꯥꯗꯦ ꯆꯤꯡꯁꯦ ꯌꯥꯝ ꯐꯖꯕ ꯋꯥꯅꯤ ꯉꯁꯤꯗꯤ ꯁꯣꯝꯗꯅ ꯑꯩꯈꯣꯏꯒꯤ ꯂꯧ ꯁꯦꯝꯃꯤ ꯃꯣꯏꯅ ꯂꯧ ꯁꯦꯝꯕꯁꯦ ꯆꯪꯁꯤꯜ ꯀꯨꯝꯃꯒ ꯅꯝꯃꯨꯒꯦ ꯍꯌꯦꯡꯅꯦ ꯏꯆꯥ ꯄꯩꯈꯥꯗꯤ ꯂꯣꯏꯔꯅꯤꯕꯀꯣ ꯃꯥꯏ ꯄꯩꯈꯥꯗꯤ ꯂꯣꯏꯗ꯭ꯔꯗꯤ ꯑꯃꯨꯛ ꯌꯥꯎꯗꯧꯔꯕꯅꯤꯀꯣ ꯃꯥꯏꯗꯤ ꯎꯠꯇ꯭ꯔꯤꯀꯣ ꯃꯥꯏ ꯅꯠꯇꯦꯀꯣ ꯁ꯭ꯋꯥꯏꯁꯤꯗꯤ ꯐꯩ ꯏꯅꯦ ꯃꯥꯏ ꯑꯝꯇꯪ ꯁꯣꯝꯗ ꯍꯥꯡꯇꯣꯔꯛꯎꯅꯦ ꯍꯥꯡꯇꯣꯔꯦ ꯏꯁꯩ ꯑꯝꯇꯪꯒ ꯁꯛꯂꯛꯑꯗꯤ ꯃꯑꯣꯡꯗꯤ ꯇꯥꯅꯤꯌꯦ ꯑꯩꯗꯤ ꯏꯅꯝꯃꯁꯦ ꯏꯁꯩ ꯁꯛꯍꯟꯒꯦ ꯇꯧꯅꯦꯕ ꯑꯗꯨꯒ ꯍꯩꯇ꯭ꯔꯦ ꯅꯆꯥꯒꯤ ꯂꯥꯏꯔꯤꯛ ꯇꯥꯛꯑꯣꯏꯀꯣ ꯍꯥꯏꯖꯤꯜꯂꯗꯤ ꯁꯛꯑꯣꯏꯗ꯭ꯔꯣ ꯍꯥꯏꯔꯁꯤꯔꯣ ꯑꯗꯨꯃꯥꯏꯅ ꯏꯅꯝꯃ ꯏꯁꯩ ꯁꯛꯇ꯭ꯔꯗꯤ ꯑꯉꯥꯡ ꯂꯥꯏꯔꯤꯛ ꯇꯥꯛꯑꯣꯏ ꯆꯥꯛꯇꯁꯨ ꯍꯩꯗ ꯍꯩꯍꯜꯂꯣ ꯊꯕꯛ ꯐꯕ ꯁꯥꯔꯤꯅꯦ ꯑꯩꯅ ꯑꯃꯨꯛ ꯃꯁꯥꯒꯤ ꯁꯨꯕꯁꯨ ꯌꯥꯎꯗꯅ ꯍꯧꯖꯤꯛ ꯌꯥꯝ ꯍꯩꯕꯩ ꯇꯥꯏꯞꯇꯒ ꯇꯧꯁꯜꯂ ꯂꯣꯏꯔꯦ ꯁꯛꯆꯜꯍꯧꯔꯣꯏꯁꯦ ꯃꯦꯃꯣꯔꯤ ꯐꯨꯜ ꯑꯣꯏꯗꯧꯔꯦ ꯌꯥꯝ ꯆꯥꯟꯅꯅ ꯁꯛꯂꯦ ꯉꯁꯥꯏꯗꯩ ꯂꯣꯠꯂ ꯂꯩꯅꯦꯕ ꯃꯥꯅ ꯉꯁꯥꯏꯗꯩ ꯍꯩꯅ ꯍꯩꯇꯦ ꯍꯥꯏꯅꯦꯕ ꯁꯤ ꯃꯃꯥ ꯑꯣꯟꯅ ꯁꯛꯑꯣ ꯇꯥꯔꯝꯃꯔꯣꯏ ꯅꯪ ꯏꯁꯩ ꯂꯣꯏꯔꯕꯣ ꯂꯣꯏꯔꯦ ꯏꯁꯩ ꯂꯣꯏꯈ꯭ꯔꯦ ꯃꯌꯥꯝ ꯑꯩꯈꯣꯏ ꯉꯁꯤꯁꯨ ꯂꯧꯕꯨꯛꯇ ꯍꯩꯊꯥ ꯄꯣꯊꯥ ꯊꯤꯟꯕ ꯂꯥꯛꯏꯅꯦ ꯂꯝꯕꯤꯗ ꯄꯥꯠ ꯃꯆꯥ ꯃꯆꯥ ꯌꯥꯝ ꯂꯩ
ꯉꯥ ꯂꯩꯕ ꯃꯥꯜꯂꯤ ꯄꯨꯅꯤ ꯄꯥꯅꯤ ꯉꯥꯎꯅꯤ ꯂꯧꯕꯨꯛ ꯀꯨꯝꯗꯕ ꯑꯃ ꯌꯧꯔꯦ ꯑꯩꯈꯣꯏ ꯑꯇꯤꯌꯥꯁꯦ ꯌꯥꯝ ꯐꯖꯩ ꯍꯥꯏꯕ ꯉꯁꯤꯗꯤ ꯃꯌꯦꯛ ꯁꯦꯡꯅ ꯐꯖꯕ ꯋꯥꯟꯗ ꯆꯤꯡꯒꯁꯦ ꯌꯥꯝ ꯐꯖꯩ ꯉꯁꯤꯗꯤ ꯉꯔꯥꯡꯗꯩ ꯉꯁꯤꯅ ꯑꯃꯨꯛ ꯍꯦꯜꯂꯦ ꯀꯨꯝꯊꯔꯒꯦ ꯂꯧꯕꯨꯛ ꯌꯧꯔꯦ ꯑꯗꯣ ꯃꯌꯥꯝ ꯉꯁꯤꯗꯤ ꯏꯅꯝꯃ ꯍꯣꯏ ꯏꯅꯦ ꯍꯣꯏꯁꯦ ꯏꯁꯩ ꯁꯛꯄꯤꯌꯨ ꯌꯥꯕ꯭ꯔꯥ ꯌꯦꯡꯒꯦ ꯌꯥꯔꯗꯤ ꯁꯛꯍꯜꯂꯛꯀꯦ 이남아 시디 농사지 농아이브로 농아이에 ngaraanadi helamdong malida ngasi디 isai sakpiyuko inama isai tamapura sidi aringba male fajare yamna fajaiye ije oh ꯑꯁꯤꯅꯗꯤ ꯃꯌꯦꯛꯇꯤ ꯁꯦꯡꯉꯦ ngaraang nung nung chinu aduna kana namsise ing law nuaitro ꯃꯥꯃ ꯁꯖꯤꯛ ꯐꯥꯜꯂꯤ ꯑꯩꯈꯣꯏ ꯂꯧ ꯊꯪꯅꯕ ꯃꯥꯃꯅꯦꯕ ꯁꯖꯤꯛ ꯐꯥꯜꯂꯤꯅꯤ ꯁꯟꯒꯤ ꯏꯔꯤꯟ ꯇꯨꯔꯦꯟ ꯆꯦꯟꯕꯒꯤ ꯃꯈꯣꯟꯁꯤ ꯐꯖꯔꯦ ꯑꯁꯤꯗ ꯑꯩꯈꯣꯏꯅ ꯚꯤꯗꯤꯑꯣ ꯅꯝꯖꯅꯕ ꯑꯁꯤꯗ ꯍꯥ ngasi na isai sakta yararoi ꯗꯦ ꯇꯥꯗꯧꯔꯦ ꯉꯁꯤꯗꯤ ꯍꯣꯏ ꯍꯥꯔꯦ ꯍꯣꯏ ꯍꯥ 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 ꯍꯣꯏ ꯍꯥ ꯍꯦ ꯁꯦ ꯁꯦ ꯅ ꯁꯤꯗ ꯀꯌꯥꯅ ꯁꯤꯗ ꯈꯨꯟꯖꯥꯎꯅꯕ ꯁꯥꯁꯦ ꯂꯩꯆꯥꯎꯅꯕ ꯁꯥꯁꯦ ꯈꯨꯠꯅ ꯁꯥꯕ ꯖꯒꯣꯏ ꯂꯣꯡꯗ꯭ꯔꯥꯏ ꯖꯒꯣꯏ ꯀꯧꯏ ꯈꯣꯡꯅ ꯁꯥꯕ ꯖꯒꯣꯏ ꯂꯩꯇꯥꯏ ꯖꯒꯣꯏ ꯀꯧꯏ ꯁꯤꯅ ꯁꯤꯗ ꯏꯁꯥ ꯁꯥꯒꯠꯂꯣ ꯍꯣꯏ ꯍꯥ ꯍꯣꯏ ꯍꯥ ꯍꯥ ꯍꯣꯏ ꯍꯥ ꯍꯦ ꯁꯤꯅ ꯁꯤꯗ ꯏꯁꯥ ꯁꯥꯒꯠꯂꯣ ꯌꯥꯎꯔꯦ ꯀꯝꯗꯧꯔꯤ ꯂꯣꯏꯔꯦ ꯆꯤꯡꯗ ꯁꯥꯠꯄꯤ ꯏꯉꯦꯂꯩ ꯆꯤꯅꯗꯅ ꯀꯦꯟꯈꯤꯕ ꯕꯥꯂꯣ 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 ꯀꯂꯥꯏ ꯀꯂꯥꯏꯗꯦ ꯅꯨꯡꯁꯤꯈ꯭ꯔꯕꯅꯦ ꯏꯁꯩꯁꯦ ꯏꯁꯩ ꯍꯩ ꯍꯩꯅ ꯏꯅꯦ ꯁꯛꯇꯣꯏꯅꯦꯕ ꯉꯔꯥꯡꯁꯦ ꯃꯈꯥꯗꯤ ꯑꯩꯅ ꯀꯦꯟꯒꯦ ꯀꯦꯟꯗꯦꯗꯣ ꯃꯥꯂꯪꯕꯅ ꯍꯨꯝꯕꯗ ꯍꯩꯇ꯭ꯔꯦꯗ ꯀꯝꯗꯧꯔꯤ ꯏꯅꯝꯃꯁꯨ ꯁꯛꯂꯛꯑꯦ ꯍꯧꯖꯤꯛ ꯑꯩꯈꯣꯏ ꯃꯥꯒ ꯃꯣꯏ ꯏꯅꯦ ꯀꯩꯅꯣꯒ malamba aidi kaidaude lainang na lai kho
와. Lối 공작. 하자는 안 좋다. 사에다나 세나 뭐. 짜증나지? 미디어 짜러지네. 아도 내가 잘 남아 나 이제. 아도 하루 이세가 잡히라 누 하이라니. 이세가 잡히라 누 하이라니 누 하이로 디에. 사람들 지금 가는 거 이거 보면 너무 아불리네. 이라 말이다. 아이디 짜라도 와다니 짜라도. 짜가 얌 잡으면 안 돼요. 아이 이름 딱 가이다. Sana bahaynida 가 하이 다이래. 따로 있는 마하디. haytreda hau bahayde sindam bahaynida haybra 하이 기분 다 다이래. 많이네. 좀미네. 한반 산에 고이무나 일레고 한국 가주시면 따로 내비도. 자비나 한질락바다 tiế락이 가이동밤 강다두나 봄비가 나래도 너무 답답. 니 중에서 Taro dana 답답하게 했다고 싫어. taro dana 답답하게 떨어지세요. 한 번에 떨어져. 참모래 콧파디 내가 여러기. 살살. 타모이 아이지 타모이 타모이 농다 남기와 착등 얘기 리리리리리리 와칼 농다 남기와 칼 리리리리리리 Mong 좀 색깔 그래. 안강 너 못가 있까 안 나오다. 얘 사비야. 나만 야고 좀 살려고 해. 딱나고 한 유주 पैसा제. 꾸미 버징 두기 어려워봐. 여기 미타두기 할밤 레이잖아요. ꯑꯗꯨꯗ ꯑꯣꯏꯔꯗꯤ ꯑꯗꯨꯗꯪ ꯄꯤꯗꯣꯏꯅꯦꯕ ꯃꯤꯅ ꯍꯦꯛꯇ ꯀꯨꯝꯅꯤꯡꯒꯦ ꯀꯨꯝ ꯌꯥꯗꯣꯏꯅꯦꯕ ꯑꯗꯨꯗꯨꯒ ꯍꯧꯖꯤꯛ ꯄꯤꯔꯛꯇ꯭ꯔꯁꯨ ꯌꯥꯏꯕ ꯄꯩꯁꯥꯁꯦ ꯄꯣꯏꯅꯨ ꯂꯧꯀꯥꯟꯗ ꯄꯤꯔꯁꯨ ꯌꯥꯏꯕ ꯑꯗꯨꯒ ꯆꯥꯛ ꯆꯥꯟꯅꯗꯣꯏꯅꯦꯕ ꯌꯥꯡꯉꯦ ꯁꯨꯝ ꯅꯨꯡꯉꯥꯏꯊꯣꯛꯄꯩ ꯋꯥꯅꯤꯗ ꯅꯣꯡ ꯐꯥꯗꯣꯛ ꯋꯥꯔꯨꯕꯒꯤ ꯍꯥꯏꯇꯥꯔꯦꯅꯦ 따지 ꯉꯁꯤꯅ ꯑꯍꯥꯟꯕꯅꯦ ꯆꯥꯛꯂꯧꯅꯦꯅ ꯉꯥꯏꯔꯥꯡꯕ ꯃꯁꯣꯟꯒꯤ ꯃꯤꯁꯤꯡꯁꯦ ꯆꯥꯛꯂꯧ ꯇꯧꯏꯅꯦꯅ ꯑꯗꯨꯝ ꯇꯧꯋꯦꯕ ꯑꯗꯨꯗ ꯈꯪꯉꯤꯗ ꯃꯉꯥꯏ ꯑꯗꯨ ꯅꯠꯇꯕꯗ ꯑꯇꯩꯗꯤ ꯑꯩ ꯈꯪꯗꯦ ꯂꯥ ꯈꯪꯉꯤꯗꯉꯥꯏ ꯍꯥꯏ ꯅꯨꯡꯁꯥꯅ ꯁꯥꯕꯅꯦ ꯍꯨꯃꯥꯡꯅ ꯁꯧꯕꯅꯦ ꯀꯥꯏꯅ ꯁꯛꯆꯜꯂꯨꯔꯦ ꯉꯧꯕꯤ ꯃꯈꯥ ꯁꯛꯂꯣ ꯀꯩꯅꯣ ꯏꯅꯝꯃ ꯃꯑꯣꯡ ꯇꯥꯔꯦ ꯍꯧꯖꯤꯛꯀꯤꯗꯣ ꯏꯅꯝꯃ ꯍꯧꯖꯤꯛꯀꯤꯗꯣ ꯃꯈꯥ ꯁꯝꯊꯔꯛꯑꯣ ꯐꯖꯔꯀꯥꯟꯗ ꯇꯣꯛꯈ꯭ꯔꯦ ꯀꯥꯁꯇꯤꯡꯗꯩꯅ ꯍꯧꯕꯤꯕꯅꯦ ꯅꯣꯏꯅ ꯑꯩꯅ ꯊꯥ ꯌꯥꯏꯗꯅ ꯑꯗꯒꯤꯗꯤ ꯂꯨꯍꯣꯡꯕ ꯑꯃ ꯆꯠꯂꯨꯔꯦꯗꯅ ꯆꯤꯡꯈꯣꯡꯂꯣꯝꯗꯗꯤ ꯅꯣꯡ ꯇꯥꯔꯦ ꯆꯤꯡꯂꯣꯝꯗꯗꯤ ꯅꯣꯡ ꯇꯥꯏ ꯑꯋꯥꯡꯂꯣꯝꯗꯤ ꯑꯃꯨꯛ ꯇꯥꯗꯤꯌꯦ ꯑꯩꯈꯣꯏ ꯃꯅꯤꯡ ꯃꯄꯥꯁꯨ ꯇꯥꯏ ꯆꯤꯡꯁꯦ ꯌꯥꯝ ꯅꯛꯄꯗꯤ ꯃꯥꯟꯗ꯭ꯔꯦꯅ ꯃꯁꯤꯁꯦ ꯂꯝ ꯃꯌꯥꯝ ꯂꯩꯔꯤꯕꯅꯦꯕ ꯃꯅꯤꯡꯗ ꯑꯃꯨꯛ ꯃꯥꯅꯦ ꯂꯧ ꯑꯁꯦꯡꯕ ꯂꯣꯏꯕꯁꯤꯗꯤ ꯐꯖꯔꯤ ꯋꯥ ꯑꯅꯧꯕꯅꯦ ꯁꯤꯗꯤ ꯃꯌꯥꯝꯅ ꯌꯥꯝ ꯇꯥꯅꯤꯡꯗꯧꯕ ꯏꯁꯩꯅꯤ
ꯋꯥ ꯋꯥ ꯁꯥꯡꯅ ꯐꯖ ꯐꯥꯔꯝꯃꯖꯥꯠꯅꯤ ꯏꯆꯦꯗꯤ ꯏꯁꯩꯁꯦ ꯑꯧ ꯇꯤꯟ ꯇꯥꯕꯒ ꯂꯣꯏ ꯐꯈ꯭ꯔꯅꯤ ꯍꯧꯖꯤꯛ ꯁꯤ ꯐꯧꯏꯕꯤꯅ ꯁꯤ ꯍꯔꯥꯎꯗꯣꯔꯤꯕꯅꯤ ꯐꯧ ꯂꯩꯔꯦꯝꯕꯤꯅ ꯑꯩꯕꯨ ꯁꯦꯝꯕꯗ ꯍꯔꯥꯎ ꯍꯔꯥꯎ ꯁꯦꯝꯕꯤꯔꯦꯅ Nungsibi nangse kauzegi toina kauzegi kupamuna Nãy mùa nó bị lặng á, thấy thôi hai à. ꯆꯠꯂꯒꯦ ꯑꯗꯨꯗꯤ ꯄꯨꯡ 3 ꯍꯦꯜꯂꯕꯅꯤ ꯆꯠꯂꯒꯦ ꯍꯌꯦꯡ ꯑꯃꯨꯛꯀ ꯂꯥꯛꯈꯤꯒꯦ ꯀꯥꯏꯒꯗ꯭ꯔꯥ Hꯧꯖꯤꯛ wai ꯂꯥꯎꯒꯩ ꯐꯔꯅꯤ ꯍꯌꯦꯡ ꯍꯦꯛꯇ ꯈꯥꯎ ꯌꯥꯔꯝꯗꯤꯀꯣ ꯑꯃꯨꯛ ꯑꯗꯨꯅ ꯚꯤꯗꯤꯑꯣ ꯂꯣꯏꯔꯀꯥꯟꯗ ꯂꯣꯏꯗ꯭ꯔꯤꯉꯩ ꯑꯣꯏꯔꯁꯨ ꯌꯦꯡꯕꯕꯨ ꯍꯧꯔꯗꯤ ꯂꯥꯏꯛ ꯁꯤꯌꯥꯔ ꯀꯧꯕꯤꯕ ꯌꯥꯗꯦ ꯂꯩꯁꯜꯂꯛꯑꯦ ꯏꯆꯦꯅ ꯃꯃꯩꯗ